ꯍꯜꯂꯣ꯫ ꯊꯣꯏ, ꯑꯝꯇꯪ ꯂꯥꯏꯟꯗ ꯂꯩꯔꯣꯕ ꯅꯪꯀꯣ꯫ ꯑꯗꯨꯗ ꯑꯩ ꯑꯩꯈꯣꯏ ꯀꯀꯥꯒꯤ ꯐꯣꯟ ꯂꯥꯏꯟ ꯑꯝꯇ ꯊꯥꯡꯒꯠꯀꯦ꯫ ꯑꯦ, ꯕꯨꯙꯆꯟꯗ꯭ꯔ, ꯐꯣꯟ ꯑꯃꯨꯛ ꯂꯥꯛꯑꯦꯅꯦ꯫ ꯄꯤꯌꯨꯁꯦ, ꯀꯅꯥꯅꯣ? ꯑꯦ, ꯁꯤ ꯑꯩꯈꯣꯏ ꯀꯀꯥꯅꯦ꯫ ꯊꯣꯏ, ꯑꯝꯇ ꯅꯪ ꯃꯨꯠꯇ ꯊꯝꯃꯣ꯫ ꯍꯦꯜꯂꯣ, ꯂꯩꯁꯅꯥ꯫ ꯏꯇꯥꯎ, ꯆꯠꯂꯁꯤꯅꯦ꯫ ꯐꯝꯃꯝꯕꯅꯤꯗ ꯏꯇꯥꯎꯕꯅ꯫ ꯉꯥꯏꯈꯣꯅꯦ꯫ ꯅꯪ ꯃꯨꯠꯇ ꯊꯝꯃꯨ꯫ ꯀꯩꯅꯣꯅꯦ, ꯅꯪ ꯅꯨꯄꯤ ꯀꯌꯥ ꯀꯣꯏꯒꯦ ꯅꯪꯕꯣ? ꯍꯥ? ꯏꯇꯥꯎ, ꯅꯨꯄꯤꯕꯨꯗꯤ ꯁꯨꯝ ꯏꯀꯥꯏ ꯍꯪꯒꯣꯏꯅ ꯍꯥꯏꯔꯨꯔꯗꯤ 15 ꯈꯛꯇꯪ ꯀꯣꯏꯗ, ꯏꯇꯥꯎ꯫ ꯀꯩꯅꯣ ꯍꯥꯏꯁꯤꯕꯨ ꯑꯩꯕꯨ? ꯑꯝꯇ ꯂꯥꯛꯈꯣ, ꯑꯝꯇ ꯂꯥꯛꯈꯣ꯫ ꯆꯠꯂꯁꯤꯅꯦ꯫ ꯉꯥꯛꯇꯪ ꯂꯥꯛꯈꯣ, ꯏꯇꯥꯎ, ꯑꯝꯇ ꯂꯥꯛꯈꯣ꯫ ꯗꯤꯁꯇꯔꯕ ꯇꯧꯈ꯭ꯔꯦ ꯅꯪꯁꯨ, ꯉꯥꯛꯇꯪ ꯑꯩꯁꯨꯅꯦ꯫ ꯆꯠꯂꯁꯤꯗꯤ, ꯆꯠꯂꯁꯤꯗꯅ꯫ ꯁꯤ ꯉꯥꯛꯇꯪ ꯂꯥꯛꯈꯣ꯫ ꯍꯥꯎ꯫ ꯏ ꯀꯥꯔꯛꯄ꯫ ꯄꯥꯏꯔꯒ ꯍꯦꯛ ꯊꯨꯒꯥꯏꯕ, ꯍꯦꯛ ꯊꯨꯒꯥꯏꯕ꯫ ꯐꯖꯔꯕ? ꯏꯇꯥꯎ꯫ ꯁꯤꯁꯨ ꯀꯥꯏꯔꯦ, ꯁꯤꯁꯨ ꯀꯥꯏꯔꯦ꯫ हेलो दोस्तों, ये जो भी ब्लॉग जो है मणिपुरी में बनाने वाला है, थोड़ा कम देसी है, तो इसीलिए मणिपुरी में बना रहा हूँ, क्योंकि जो मेरा साथ जो है, उसमें हिंदी में थोड़ा प्रॉब्लम आ रहा था। ꯇꯣ ꯏꯆꯤꯟ ꯏꯅꯥꯎ ꯃꯌꯥꯝ, ꯉꯁꯤꯒꯤ ꯚꯤꯗꯤꯑꯣꯁꯦ ꯌꯥꯝ ꯅꯨꯡꯉꯥꯏꯒꯗꯕ ꯚꯤꯗꯤꯑꯣꯅꯤ꯫ ꯃꯌꯥꯝ ꯌꯦꯡꯃꯤꯟꯅꯁꯤ ꯂꯣꯏꯕ ꯐꯥꯎꯕ꯫ ꯀꯔꯤꯒꯤꯅꯣ ꯍꯥꯏꯗ ꯁꯤꯒ ꯑꯩꯈꯣꯏ ꯈꯤꯇꯪ ꯀꯝꯗꯦ ꯁꯤꯟ, ꯍꯥꯏꯗꯤ ꯑꯩꯈꯣꯏ ꯃꯌꯥꯝꯗ ꯅꯣꯛꯍꯟꯅꯕꯒꯤ ꯑꯗꯨꯝ ꯈꯔ ꯐꯅꯤ ꯁ꯭ꯀꯤꯠ ꯈꯔ ꯇꯧꯒꯗꯧꯅꯤ꯫ ꯑꯗꯣ ꯃꯌꯥꯝ ꯂꯣꯏꯕ ꯐꯥꯎ ꯌꯦꯡꯃꯤꯟꯅꯁꯤ꯫ ꯑꯗꯣ ꯏꯆꯤꯟ ꯏꯅꯥꯎ ꯃꯌꯥꯝꯅ ꯀꯔꯤꯒꯨꯝꯕ ꯍꯥꯏꯗꯤ ꯑꯩꯒꯤ ꯆꯦꯅꯦꯜꯗ ꯁꯕꯁꯀ꯭ꯔꯥꯏꯕ ꯇꯧꯗꯕ ꯇꯥꯔꯗꯤ ꯁꯕꯁꯀ꯭ꯔꯥꯏꯕ ꯇꯧꯕꯤꯔꯝꯃꯨ, ꯑꯗꯨꯒ ꯐꯦꯁꯕꯨꯛ ꯄꯦꯖꯇꯒꯤ ꯌꯦꯡꯕ ꯇꯥꯔꯗꯤ ꯐꯦꯁꯕꯨꯛ ꯄꯦꯖꯇꯨꯁꯨ ꯐꯣꯂꯣ ꯇꯧꯕꯤꯔꯝꯃꯨ꯫ ꯑꯗꯣ ꯍꯧꯖꯤꯛ ꯃꯌꯥꯝ ꯌꯦꯡꯃꯤꯟꯅꯔꯁꯤ ꯑꯩꯈꯣꯏꯒꯤ ꯐꯅꯤ ꯁ꯭ꯀꯤꯠꯇꯣ ꯀꯃꯥꯏꯅ ꯇꯧꯕ ꯍꯥꯏꯗꯣ꯫ ꯕꯨꯙꯆꯟꯗ꯭ꯔꯗꯨꯕꯨ ꯀꯗꯥꯏ ꯆꯠꯈ꯭ꯔꯤꯅꯣ ꯈꯪꯗꯦꯅꯦ꯫ ꯑꯩꯅ ꯁꯣꯝꯗ, ꯑꯁ, ꯃꯗꯨ ꯃꯤꯗꯨꯕꯨ ꯀꯗꯥꯏ ꯆꯠꯈ꯭ꯔꯤꯅꯣ ꯈꯪꯗꯦ꯫ ꯑꯩ ꯉꯁꯥꯏꯗꯩ ꯊꯤꯕꯅꯤ꯫ ꯑꯩꯅ ꯁꯣꯝꯗ ꯀꯩꯅꯣꯝ ꯆꯥꯅꯤꯡꯕꯅ ꯂꯣꯏꯔꯦ, ꯄꯨꯛꯁꯦ ꯂꯥꯝꯕꯅꯁꯨ ꯂꯣꯏꯔꯦ꯫ ꯑꯁ, ꯂꯥꯛꯈꯤꯗ꯭ꯔꯦ꯫ ꯃꯗꯨ ꯀꯗꯥꯏ ꯆꯠꯈ꯭ꯔꯤꯅꯣ ꯈꯪꯗꯦ, ꯊꯤꯔꯨꯈꯤꯒꯦ ꯈꯤꯇꯪ꯫ ꯑꯩꯅ ꯁꯣꯝꯗ ꯇꯥꯎꯟꯗ ꯀꯣꯏꯔꯨꯁꯦ ꯍꯥꯏꯅ ꯍꯧꯒꯦ ꯈꯟꯕ꯫ ꯊꯤꯔꯨꯈꯤꯒꯦ꯫ ꯑꯦ, ꯑꯁꯤꯗ ꯂꯩꯔꯝꯃꯤꯅꯦ ꯁꯦ꯫ ꯑꯩꯅ ꯁꯣꯝꯗ ꯅꯪ ꯉꯁꯥꯏꯗꯩ ꯊꯤꯕꯅꯤꯅꯦ꯫ ꯍꯥꯏꯗꯤ ꯉꯥꯏꯍꯥꯛꯇꯪ ꯐꯝꯁꯦ ꯈꯪꯗꯦ, ꯋꯥꯁꯨ ꯋꯥꯔꯦꯕ ꯑꯩ ꯅꯪ ꯊꯤꯕꯗꯕꯣ꯫ ꯑꯩꯅ ꯉꯁꯥꯏꯗꯒꯤ ꯍꯥꯏꯗꯤ ꯅꯉꯣꯟꯗ ꯊꯤꯕꯅꯦꯕ꯫ ꯊꯤꯕꯁꯦ ꯍꯥꯏꯗꯤ ꯑꯩꯅ ꯈꯜꯂꯤ ꯆꯥꯛꯁꯦ ꯂꯥꯝꯃꯦ, ꯇꯥꯎꯟꯗ ꯈꯤꯇꯪ ꯀꯣꯏꯔꯨꯁꯤꯔꯥ ꯍꯥꯏꯅ ꯈꯟꯕꯅꯦꯕ꯫ ꯀꯔꯤ ꯍꯥꯏꯔꯤꯒꯦ ꯅꯪꯕꯨ, ꯆꯠꯅꯤꯡꯉꯤꯕ꯭ꯔꯣ? ꯆꯠꯁꯤꯅ꯫ ꯆꯠꯁꯤ ꯍꯥꯏꯕ꯭ꯔꯣ? ꯆꯠꯁꯤꯅ꯫ ꯍꯥꯏꯗꯤ ꯃꯣꯃꯣ ꯈꯤꯇꯪ ꯆꯥꯅꯤꯡꯕꯅꯦꯕ, ꯆꯥꯛꯁꯦ ꯂꯥꯝꯃꯦ ꯑꯩ, ꯍꯥ ꯚꯥꯏ, ꯑꯩꯈꯣꯏ ꯆꯥꯛ ꯆꯥꯕꯗꯣ ꯉꯟꯅ ꯆꯥꯊꯣꯛꯈ꯭ꯔꯦꯗꯅ ꯉꯁꯤꯗꯤ꯫ ꯑꯗꯨꯅ ꯍꯥꯏꯗꯤ ꯄꯨꯛꯁꯦ ꯂꯥꯝꯁꯜꯂꯛꯑꯦ꯫ ꯆꯠꯁꯤ ꯍꯥꯏꯕ꯭ꯔꯣ? ꯍꯥꯏꯒꯨꯝꯕ ꯑꯩꯁꯨ ꯆꯥꯛ ꯂꯥꯝꯁꯜꯂꯛꯑꯦ, ꯆꯠꯁꯤ ꯂꯥꯎ꯫ ꯑꯦ, ꯆꯠꯁꯤ ꯑꯗꯨꯗꯤ꯫ ꯆꯠꯁꯤ, ꯆꯠꯁꯤ꯫ ꯍꯦ, ꯏꯇꯥꯎ ꯂꯥꯛꯈꯣ, ꯐꯣꯟ ꯂꯥꯛꯑꯦ, ꯐꯣꯟ ꯂꯥꯛꯑꯦ, ꯑꯝꯇ ꯂꯥꯛꯈꯣ, ꯑꯝꯇ ꯂꯥꯛꯈꯣ, ꯐꯣꯟ ꯂꯥꯛꯑꯦ꯫ ꯐꯔꯦ, ꯐꯔꯦ, ꯁꯨꯅꯔꯣ, ꯁꯨꯅꯔꯣ꯫ ꯀꯅꯥꯅꯣ ꯐꯣꯟ ꯇꯧꯔꯛꯏꯗꯨꯕꯨ? ꯍꯦꯜꯂꯣ, ꯊꯣꯏ꯫ ꯐꯔꯦ, ꯐꯔꯦ, ꯑꯩ ꯉꯥꯛꯇꯪ ꯂꯩꯔ ꯇꯧꯔꯛꯀꯦ꯫ ꯑꯗꯣ ꯑꯩ ꯏꯃꯥꯟꯅꯕꯒ ꯑꯝꯇꯪ ꯑꯩ ꯁꯣꯝꯗ ꯃꯣꯃꯣ ꯆꯥꯕ ꯑꯣꯏꯅ ꯀꯣꯏꯊꯣꯛꯎꯒꯦ ꯇꯧꯕ꯫ ꯑꯩ ꯌꯥꯔꯣꯏ ꯍꯥꯏꯔꯣ? ꯀꯣꯟꯅ ꯐꯖꯅ ꯏꯪ ꯇꯞꯅ ꯋꯥꯔꯤ ꯁꯨꯅꯁꯤꯗꯅ꯫ ꯍꯧꯖꯤꯛ ꯏꯃꯥꯟꯅꯕꯁꯨ ꯃꯌꯥꯝ ꯂꯩ, ꯃꯣꯏ ꯃꯃꯥꯡꯗ ꯈꯔ ꯅꯨꯡꯉꯥꯏꯇꯦ ꯍꯥꯏꯕ꯫ ꯑꯃꯨꯛ ꯂꯥꯛꯇꯣꯏꯅꯦ ꯐꯣꯟ꯫ ꯍꯣꯏ, ꯐꯔꯦ, ꯐꯔꯦ꯫ ꯍꯦꯜꯂꯣ꯫ ꯍꯣꯏ, ꯑꯝꯇꯪ ꯂꯥꯏꯟꯗ ꯂꯩꯔꯣꯕ ꯅꯪꯀꯣ꯫ ꯑꯗꯨꯗ ꯑꯩ ꯑꯩꯈꯣꯏ ꯀꯀꯥꯒꯤ ꯐꯣꯟ ꯂꯥꯏꯟ ꯑꯝꯇ ꯊꯥꯡꯒꯠꯀꯦ꯫ ꯁꯤ ꯑꯩꯈꯣꯏ ꯀꯀꯥꯅꯦ꯫ ꯍꯣꯏ, ꯑꯝꯇ ꯅꯪ ꯃꯨꯠꯇ ꯊꯝꯃꯣ꯫ ꯍꯦꯜꯂꯣ, ꯂꯩꯁꯅꯥ꯫ ꯍꯥꯎ꯫ ꯁꯨꯝ ꯐꯝꯃꯝꯕꯅꯤꯗ꯫ ꯏꯁ, ꯋꯥꯔꯤꯒ ꯅꯨꯡꯉꯥꯏꯔꯤꯌꯦ꯫ ꯑꯥꯎ꯫ ꯂꯥꯛꯑꯝꯃꯤꯅꯦ ꯉꯁꯤ ꯅꯣꯏꯗꯣꯝꯗ꯫ ꯃꯨꯠꯇ ꯊꯝꯃꯣ꯫ ꯍꯣꯏ, ꯍꯣꯏ꯫ ꯅꯪ ꯑꯝꯇꯪ ꯂꯥꯏꯟꯗ ꯂꯩꯔꯣ, ꯂꯩꯁꯅꯥ꯫ ꯑꯝꯇꯪ ꯐꯣꯟ ꯑꯃ, ꯑꯩꯈꯣꯏ ꯗꯣꯆꯥꯒꯤ ꯐꯣꯟ ꯑꯝꯇꯪ ꯂꯥꯛꯑꯦ꯫ ꯃꯨꯠꯇ ꯊꯝꯃꯣ ꯅꯪ ꯑꯝꯇ꯫ ꯍꯦꯜꯂꯣ꯫ ꯅꯨꯡꯁꯤ꯫ ꯍꯥꯎ꯫ ꯏꯇꯥꯎ, ꯅꯪ ꯉꯥꯛꯇꯪ ꯇꯨꯃꯤꯟ ꯂꯩꯔꯣ, ꯑꯩ ꯃꯨꯠꯇ ꯊꯝꯃꯦ꯫ ꯑꯩ ꯀꯣꯛꯄ ꯁꯥꯏꯍꯦ꯫ ꯍꯦꯜꯂꯣ꯫ ꯉꯁꯤ ꯀꯩ ꯏꯟꯖꯥꯡ ꯆꯥꯒꯦ? ꯀꯥꯡꯁꯣꯏ꯫ ꯍꯥꯎꯕ꯭ꯔꯣ? ꯀꯅꯥ ꯊꯣꯡꯉꯤꯅꯣ? ꯃꯃꯥꯅ? ꯍꯣꯏ, ꯑꯩꯈꯣꯏ ꯇꯥꯇꯣꯟꯅ ꯐꯣꯟ ꯇꯧꯔꯛꯑꯦ, ꯑꯝꯇꯪ ꯂꯥꯏꯟꯗ ꯂꯩ ꯍꯥꯏꯕ ꯅꯪꯀꯣ꯫ ꯍꯦꯜꯂꯣ꯫ ꯃꯥ ꯂꯩꯕꯤ? ꯑꯩꯗꯤ ꯀꯣꯛ ꯁꯥꯔꯦ꯫ ꯏꯇꯥꯎ, ꯅꯪꯕꯨ ꯆꯠꯂꯁꯤꯅꯦ꯫ ꯆꯠꯁꯤ ꯏꯇꯥꯎ, ꯉꯥꯛꯇꯪ ꯂꯥꯛꯈꯣ, ꯃꯤꯅꯤꯠ 5ꯇꯪ ꯂꯥꯛꯈꯣ꯫ ꯑꯩꯗꯤ ꯀꯣꯛꯀ ꯁꯥꯔꯦ꯫ ꯏꯇꯥꯎꯅꯤꯗ, ꯁꯨꯝ ꯑꯩꯉꯣꯟꯗ ꯃꯣꯃꯣ ꯆꯥꯔꯨꯁꯦꯅ ꯍꯧꯔꯝꯕ꯫ ꯑꯗꯨꯗ ꯅꯪ ꯀꯣꯜ ꯂꯥꯛꯄꯗꯨꯗ ꯑꯩꯁꯨ ꯅꯪ ꯀꯨꯏꯔꯦ꯫ ꯑꯌꯨꯛꯇꯤ ꯅꯪ ꯀꯣꯜ ꯉꯥꯏꯕꯁꯤꯅ ꯉꯥꯏꯕꯁꯤꯅ ꯋꯥꯔꯦ ꯑꯩꯁꯨ꯫ ꯁꯤꯅꯅꯤ ꯏꯕꯣ꯫ ꯍꯣꯏ, ꯍꯣꯏ, ꯃꯤꯁꯦ ꯆꯠꯊꯣꯛꯏꯉꯥꯏꯁꯦ ꯅꯪꯁꯨ ꯀꯣꯜ ꯇꯧꯁꯜꯂꯛꯑꯦ, ꯑꯗꯨꯗꯤ ꯏꯇꯥꯎꯁꯨ ꯂꯥꯛꯑꯦ꯫ ꯏꯇꯥꯎ ꯄꯨꯟꯅ ꯐꯝꯃꯤꯟꯅꯕꯗꯣ ꯉꯥꯛꯇꯪ ꯋꯥꯔꯤ ꯁꯨꯅꯔꯝꯕꯗꯣ ꯅꯪ ꯀꯣꯜꯁꯨ ꯂꯥꯛꯑꯦ꯫ ꯍꯣꯏ, ꯆꯠꯂꯁꯤꯅꯦ ꯅꯪꯕꯨ꯫ ꯆꯠꯁꯤꯅꯦ ꯏꯇꯥꯎ, ꯃꯤꯅꯤꯠ ꯑꯝꯇꯪ, ꯃꯤꯅꯤꯠ ꯑꯅꯤꯇꯪ꯫ ꯃꯣꯏ ꯊꯝꯃꯣ, ꯑꯃꯨꯛ ꯂꯥꯛꯑꯒꯦ꯫ ꯅꯪ ꯑꯝꯇꯪ ꯂꯥꯏꯟꯗ ꯂꯩꯔꯣ, ꯑꯝꯇ ꯀꯣꯜ ꯁꯣꯝꯗꯤ ꯀꯣꯜ ꯇꯧꯔꯛꯑꯦ꯫ ꯃꯔꯨꯞ ꯄꯄꯥꯅꯤꯗ, ꯑꯩ ꯀꯥꯏ ꯂꯩꯒꯦ ꯍꯥꯏꯅꯤ, ꯁꯤ ꯂꯧꯕꯨꯛꯇ ꯐꯝ ꯂꯩꯕꯁꯤꯗ ꯕꯕꯥ ꯐꯣꯟ ꯇꯧꯔꯦ, ꯀꯥꯏ ꯆꯠꯂꯤ, ꯀꯥꯏ ꯆꯠꯂꯤꯅꯣ ꯍꯥꯏꯅ ꯍꯪꯉꯛꯄꯗꯨꯗ꯫ ꯏꯇꯥꯎ, ꯑꯃꯨꯛ ꯂꯥꯛꯁꯜꯂꯦꯅꯦ꯫ ꯀꯩꯅꯣꯅꯦ, ꯏꯇꯥꯎ? ꯍꯦꯜꯂꯣ꯫ ꯆꯅꯨ꯫ ꯍꯣꯏ, ꯏꯇꯥꯎ, ꯆꯠꯂꯁꯤꯅꯦ꯫ ꯐꯝꯃꯝꯕꯅꯤꯗ ꯏꯇꯥꯎ ꯅꯣꯏꯅ꯫ ꯉꯥꯏꯈꯣꯅꯦ꯫ ꯅꯪ ꯃꯨꯠꯇ ꯊꯝꯃꯨ꯫ ꯀꯩꯅꯣꯅꯦ ꯅꯪ ꯅꯨꯄꯤ ꯀꯌꯥ ꯀꯣꯏꯒꯦ ꯅꯪꯕꯣ? ꯍꯥ? ꯏꯇꯥꯎ, ꯅꯨꯄꯤꯕꯨꯗꯤ ꯁꯨꯝ ꯏꯀꯥꯏ ꯍꯪꯒꯣꯏꯅ ꯍꯥꯏꯔꯨꯔꯗꯤ 15 ꯈꯛꯇꯪ ꯀꯣꯏꯗ, ꯏꯇꯥꯎ꯫ ꯀꯩꯅꯣ ꯍꯥꯏꯁꯤꯕꯨ? ꯑꯩꯕꯨꯅꯦ, ꯑꯩ ꯋꯥꯔꯦ꯫ ꯆꯠꯂꯁꯤ ꯅꯪ, ꯑꯩ ꯅꯪ ꯁꯥꯎꯅꯤꯡꯉꯛꯄ ꯁꯣꯏꯗ ꯅꯪ꯫ ꯏꯇꯥꯎ, ꯑꯝꯇ ꯂꯥꯛꯈꯣ, ꯆꯠꯂꯁꯤ, ꯆꯠꯂꯁꯤ꯫ ꯍꯦꯜꯂꯣ꯫ ꯀꯣꯛꯀ ꯁꯥꯏꯍꯦ ꯏꯕꯣ꯫ ꯍꯥꯎ꯫ ꯍꯣꯏ, ꯆꯠꯂꯁꯤꯅꯦ ꯅꯪꯕꯨ꯫ ꯏꯇꯥꯎ, ꯑꯝꯇ ꯂꯥꯛꯈꯣ, ꯑꯝꯇ ꯂꯥꯛꯈꯣ꯫ ꯆꯠꯂꯁꯤꯅꯦ꯫ ꯉꯥꯛꯇꯪ ꯂꯥꯛꯈꯣ, ꯏꯇꯥꯎ, ꯑꯝꯇ ꯂꯥꯛꯈꯣ꯫ ꯗꯤꯁꯇꯔꯕ ꯇꯧꯈ꯭ꯔꯦ ꯅꯪꯁꯨ, ꯉꯥꯛꯇꯪ ꯑꯩꯁꯨꯅꯦ꯫ ꯆꯠꯂꯁꯤꯗꯤ, ꯆꯠꯂꯁꯤꯗꯅ꯫ ꯁꯤ ꯉꯥꯛꯇꯪ ꯂꯥꯛꯈꯣ꯫ ꯍꯥꯎ꯫ ꯏ ꯀꯥꯔꯛꯄ꯫ ꯄꯥꯏꯔꯒ ꯍꯦꯛ ꯊꯨꯒꯥꯏꯕ, ꯍꯦꯛ ꯊꯨꯒꯥꯏꯕ꯫ ꯐꯖꯔꯕꯗꯣ? ꯀꯩꯅꯣ? ꯐꯖꯔꯕꯗꯣ? ꯍꯥ? ꯐꯖꯔꯕ? ꯀꯩꯅꯣ, ꯏꯇꯥꯎ? ꯁꯤꯁꯨ ꯀꯥꯏꯔꯦ, ꯁꯤꯁꯨ ꯀꯥꯏꯔꯦ꯫ ꯅꯪꯉꯣꯟꯗ ꯉꯁꯥꯏꯗꯒꯤ ꯑꯩꯅ ꯍꯥꯏꯕ ꯅꯠꯇ꯭ꯔꯣ? ꯌꯥꯗ꯭ꯔꯦꯗ꯫ ꯄꯦꯜꯂꯕꯅꯤ꯫ ꯈꯔ ꯀꯥꯏꯗꯤ ꯗꯤꯁꯄ꯭ꯂꯦꯒ ꯀꯥꯏꯔꯦ꯫ ꯑꯩ ꯅꯨꯄꯤ ꯃꯌꯥꯝꯁꯦ ꯀꯃꯥꯏꯅ ꯋꯥꯔꯤ ꯁꯥꯟꯅꯗꯣꯏꯅꯣ ꯍꯧꯖꯤꯛꯄꯣ? ꯗꯤꯁꯄ꯭ꯂꯦꯁꯨ ꯀꯥꯏꯔꯕꯅꯤꯅ ꯅꯨꯡꯉꯥꯏꯔꯦꯗꯣ꯫ ꯅꯨꯄꯤ ꯌꯥꯝ ꯀꯣꯏꯅꯤꯡꯕ꯭ꯔꯥ ꯅꯪ? ꯏꯇꯥꯎ, ꯉꯥꯛꯇꯪ ꯂꯥꯛꯈꯣ, ꯉꯥꯛꯇꯪ ꯂꯥꯛꯈꯣ꯫ ꯑꯩ ꯃꯈꯨꯝ ꯐꯣꯟ ꯇꯧꯔꯛꯑꯦꯕ, ꯑꯝꯇꯪ ꯂꯥꯛꯈꯣ꯫ ꯅꯪꯒꯤ ꯐꯣꯟꯁꯤꯁꯨ ꯀꯥꯏꯔ ꯐꯥꯎꯕ ꯅꯪ ꯅꯨꯄꯤ ꯂꯥꯛꯄ ꯂꯦꯞꯇ꯭ꯔꯤꯃꯤꯅꯦ꯫ ꯅꯨꯡꯉꯥꯏꯔꯕ ꯅꯪꯒꯤ ꯐꯣꯟꯁꯦ ꯀꯥꯏꯔꯕꯅꯤꯅ? ꯐꯔꯦ ꯏꯇꯥꯎ, ꯀꯥꯏ ꯀꯥꯏꯗꯅ ꯑꯃꯈꯛ ꯁꯤꯜꯂ ꯂꯣꯏꯔꯦ ꯑꯗꯣ꯫ ꯀꯩꯅꯣ ꯍꯥꯏꯁꯤꯕꯣ? ꯑꯩ ꯆꯠꯂꯁꯤ, ꯑꯩ ꯆꯥꯔꯨꯔꯁꯤ, ꯆꯥꯛ ꯆꯠꯁꯤ ꯂꯥꯛꯑꯣ, ꯀꯥꯟꯅꯗꯦ꯫ ꯆꯠꯁꯤ ꯂꯥꯛꯑꯣ꯫ ꯏꯆꯤꯟ ꯏꯅꯥꯎ ꯃꯌꯥꯝ, ꯃꯇꯥꯡꯁꯤꯗ ꯚꯤꯗꯤꯑꯣ ꯂꯣꯏꯁꯤꯟꯖꯔꯒꯦ꯫ ꯚꯤꯗꯤꯑꯣ ꯅꯨꯡꯉꯥꯏꯕ ꯇꯥꯔꯗꯤ ꯁꯕꯁꯀ꯭ꯔꯥꯏꯕ ꯇꯧꯕꯤꯔꯝꯃꯨ, ꯑꯗꯨꯒ ꯑꯩꯒꯤ ꯄꯦꯖꯇ ꯑꯅꯧꯕ ꯑꯣꯏꯕ ꯇꯥꯔꯗꯤ ꯄꯦꯖꯇꯨꯁꯨ ꯐꯣꯂꯣ ꯇꯧꯕꯤꯔꯝꯃꯨ꯫ ꯃꯇꯥꯡ ꯑꯁꯤꯗ ꯂꯣꯏꯁꯤꯟꯖꯔꯒꯦ꯫ ꯕꯥꯏ꯫